ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯕꯒ ꯂꯣꯏꯅꯅ ꯍꯧꯖꯤꯛ ꯑꯍꯥꯟꯕꯗ ꯃꯔꯨꯑꯣꯏꯕ ꯄꯥꯎ ꯄꯤꯖꯔꯤ꯫ ꯀꯥꯡꯂꯨꯞ ꯀꯌꯥꯅ ꯈꯨꯟꯗꯥꯔꯤꯕ ꯂꯝꯗꯝ ꯑꯁꯤꯗ ꯀꯥꯡꯂꯨꯞ ꯑꯃꯈꯛꯀꯤ ꯌꯦꯡꯂꯒ ꯊꯕꯛ ꯇꯧꯔꯕꯗꯤ ꯑꯀꯥꯏꯕ ꯂꯥꯛꯀꯅꯤ ꯍꯥꯏꯅ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯍꯥꯏꯈ꯭ꯔꯦ꯫ ꯑꯃꯗꯤ ꯃ꯭ꯌꯥꯟꯃꯥꯔ ꯑꯃꯗꯤ ꯏꯟꯗꯤꯌꯥꯒꯤ ꯃꯔꯛꯇ ꯃꯔꯤ ꯐꯒꯠꯍꯟꯅꯕ ꯏꯟꯇꯔꯅꯦꯁꯅꯦꯜ ꯕꯣꯔꯗꯔ ꯍꯌꯦꯡ ꯍꯥꯡꯗꯣꯛꯂꯒꯅꯤ꯫ ꯍꯧꯖꯤꯛ ꯃꯄꯨꯡ ꯑꯣꯏꯕ ꯄꯥꯎ ꯁꯟꯗꯣꯛꯅ ꯄꯤꯖꯔꯤ꯫ ꯀꯥꯡꯂꯨꯞ ꯀꯌꯥꯅ ꯈꯨꯟꯗꯥꯔꯤꯕ ꯂꯝꯗꯝ ꯑꯁꯤꯗ ꯀꯥꯡꯂꯨꯞ ꯑꯃꯈꯛꯀꯤ ꯌꯦꯡꯂꯒ ꯊꯕꯛ ꯇꯧꯔꯕꯗꯤ ꯑꯀꯥꯏꯕ ꯂꯥꯛꯀꯅꯤ ꯍꯥꯏꯅ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯉꯁꯤ ꯀꯣꯡꯒ꯭ꯔꯦꯁ ꯚꯕꯟꯗ ꯄꯥꯡꯊꯣꯛꯄ ꯀꯣꯡꯒ꯭ꯔꯦꯁ ꯋꯥꯔꯀꯤꯡ ꯀꯃꯤꯇꯤꯒꯤ ꯃꯦꯝꯕꯔ ꯑꯣꯏꯅ ꯈꯜꯂꯛꯂꯕ ꯒꯥꯏꯈꯥꯉꯝ, ꯑꯣꯜ ꯏꯟꯗꯤꯌꯥ ꯀꯣꯡꯒ꯭ꯔꯦꯁ ꯀꯃꯤꯇꯤꯒꯤ ꯅꯦꯁꯅꯦꯜ ꯑꯦꯛꯖꯤꯀ꯭ꯌꯨꯇꯤꯚ ꯃꯦꯝꯕꯔ ꯑꯣꯏꯅ ꯈꯜꯂꯛꯂꯕ D ꯀꯣꯂꯨꯟꯊꯥꯡ ꯑꯃꯗꯤ ꯗꯥꯛꯇꯔ ꯆꯥꯎꯇꯣꯂꯤꯌꯟ ꯑꯃꯣ, MPCCꯒꯤ ꯑꯥꯗꯤꯕꯥꯁꯤ ꯀꯣꯡꯒ꯭ꯔꯦꯁ ꯗꯤꯄꯥꯔꯠꯃꯦꯟꯠꯀꯤ ꯆꯦꯌꯔꯃꯦꯟ ꯑꯣꯏꯅ ꯈꯜꯂꯛꯂꯕ ꯑꯍꯥꯎ ꯔꯥꯏꯈꯝ ꯑꯣꯛꯄꯒꯤ ꯊꯧꯔꯝꯗ ꯍꯥꯏꯈ꯭ꯔꯦ꯫ ꯀꯣꯡꯒ꯭ꯔꯦꯁꯀꯤ ꯃꯤꯑꯣꯏ ꯀꯌꯥ ꯌꯥꯎꯅ ꯄꯥꯡꯊꯣꯛꯈꯤꯕ ꯊꯧꯔꯝ ꯑꯗꯨꯗ ꯆꯨꯔꯥꯆꯥꯟꯄꯨꯔ ꯗꯤꯁꯇ꯭ꯔꯤꯛ ꯕ꯭ꯂꯣꯛ ꯀꯣꯡꯒ꯭ꯔꯦꯁꯀꯤ ꯄ꯭ꯔꯁꯤꯗꯦꯟꯠ ꯑꯣꯏꯔꯝꯕ ꯇꯣꯡꯖꯥꯈꯥꯏ ꯒꯥꯡꯇꯦꯅ ꯂꯩꯈꯤꯗꯕꯗ ꯑꯋꯥꯕ ꯐꯣꯡꯗꯣꯛꯈꯤ꯫ ꯍꯥꯟꯅꯒꯤ ꯆꯤꯐ ꯃꯤꯅꯤꯁꯇꯔ ꯑꯣ ꯏꯕꯣꯕꯤꯅ ꯃꯈꯥ ꯇꯥꯅ ꯍꯥꯏꯈꯤꯕꯗ, ꯀꯣꯡꯒ꯭ꯔꯦꯁ ꯄꯥꯔꯇꯤꯅ ꯀꯥꯡꯂꯨꯞ ꯑꯆꯧꯕ ꯃꯆꯥ ꯈꯥꯏꯗꯅ ꯆꯞ ꯃꯥꯟꯅꯅ ꯌꯦꯡꯉꯤ꯫ ꯏꯟꯗꯤꯌꯥꯒꯤ ꯀꯣꯡꯒ꯭ꯔꯦꯁꯀꯤ ꯂꯨꯆꯤꯡꯕ ꯃꯌꯥꯝ ꯈꯜꯂꯛꯄꯗ ꯒꯥꯏꯈꯥꯉꯝ ꯌꯥꯎꯔꯛꯄ ꯑꯁꯤꯅ ꯃꯌꯦꯛ ꯁꯦꯡꯅ ꯇꯥꯛꯂꯦ ꯍꯥꯏꯈꯤ꯫ ꯀꯝꯃꯨꯅꯤꯇꯤꯗ ꯕꯦꯁ ꯇꯧꯔꯛꯄ ꯇꯥꯔꯒꯗꯤ ꯃꯅꯤꯄꯨꯔꯁꯤ ꯀꯗꯥꯏꯗ ꯂꯩꯅꯤ? ꯃꯁꯤꯅ ꯑꯃꯨꯛ ꯂꯥꯛꯇꯨꯅ ꯑꯃꯨꯛ ꯍꯤꯟꯗꯨꯒꯤ ꯑꯗꯨꯒꯤ ꯑꯗꯥꯒꯤ ꯇꯧ ꯇꯥꯔꯗꯤ ꯋꯦꯌꯔ will B India? ꯑꯗꯨꯅ ꯁꯤꯒꯨꯝꯕ ꯃꯌꯥꯝꯁꯤꯡꯁꯤ ꯑꯩꯈꯣꯏ ꯊꯥꯗꯣꯛꯅꯗꯅ ꯅꯥꯒꯥ ꯑꯣꯏꯕ ꯌꯥꯏ, ꯃꯩꯇꯩ ꯑꯣꯏꯕ ꯌꯥꯏ, ꯑꯣꯔ ꯅꯠꯇ꯭ꯔꯒ ꯃꯩꯇꯩ ꯄꯥꯡꯒꯜ ꯑꯣꯏꯕ ꯌꯥꯏ, ꯂꯩꯃꯤꯟꯅꯔꯤꯕ ꯑꯩꯈꯣꯏ ꯄꯨꯝꯅꯃꯛꯁꯦ ꯃꯅꯤꯄꯨꯔꯤ ꯉꯥꯛꯇꯅꯤ꯫ ꯉꯁꯤ ꯑꯩꯈꯣꯏꯒꯤ ꯅꯧꯅ ꯈꯜꯂꯛꯑꯕ ꯑꯣꯜ ꯏꯟꯗꯤꯌꯥ ꯀꯪꯒ꯭ꯔꯦꯁ ꯀꯃꯤꯇꯤꯒꯤ ꯇꯣꯉꯥꯟ ꯇꯣꯉꯥꯟꯕ ꯁꯥꯈꯥꯗ ꯍꯥꯏꯕ ꯇꯥꯔꯦ, ꯑꯦꯛꯖꯤꯀ꯭ꯌꯨꯇꯤꯚ ꯃꯦꯝꯕꯔ ꯑꯣꯏꯅ ꯈꯜꯂꯛꯑꯕ ꯃꯔꯨꯞ ꯃꯄꯥꯡꯁꯤꯡꯕꯨ ꯇꯔꯥꯝ ꯇꯔꯥꯝꯅ ꯑꯣꯛꯄ, ꯑꯦꯟ ꯃꯣꯔ ꯄꯥꯔꯇꯤꯀꯨꯂꯔꯂꯤ ꯑꯩꯈꯣꯏ ꯃꯔꯨꯞ ꯒꯥꯏꯈꯥꯉꯝꯕꯨ ꯀꯣꯡꯒ꯭ꯔꯦꯁ ꯋꯥꯔꯀꯤꯡ ꯀꯃꯤꯇꯤꯒꯤ ꯃꯦꯝꯕꯔ ꯑꯣꯏꯅ ꯈꯜꯂꯛꯄ ꯅꯨꯡꯉꯥꯏꯔꯕ ꯅꯨꯃꯤꯠ ꯑꯁꯤꯗ ꯑꯩꯅ ꯋꯥꯐꯝ 5-10ꯗꯪ ꯊꯝꯖꯅꯕꯒꯤ ꯇꯥꯟꯖꯥ ꯄꯤꯕꯤꯕ꯫ ꯃ꯭ꯌꯥꯟꯃꯥꯔ ꯑꯃꯗꯤ ꯏꯟꯗꯤꯌꯥꯒꯤ ꯃꯔꯛꯇ ꯃꯔꯤ ꯐꯒꯠꯍꯟꯅꯕ ꯏꯟꯇꯔꯅꯦꯁꯅꯦꯜ ꯕꯣꯔꯗꯔ ꯍꯌꯦꯡ ꯇꯥꯡ 8ꯗ ꯍꯥꯡꯗꯣꯛꯂꯒꯅꯤ꯫ ꯑꯩꯈꯣꯏꯒꯤ ꯃꯣꯔꯦ ꯄꯥꯎꯃꯤꯅ ꯉꯁꯤ ꯃ꯭ꯌꯥꯟꯃꯥꯔꯒꯤ ꯇꯃꯨ ꯇꯥꯎꯟꯁꯤꯞꯀꯤ ꯏꯃꯤꯒ꯭ꯔꯦꯁꯟ ꯑꯣꯐꯤꯁꯔꯒ ꯎꯅꯕꯗ ꯍꯌꯦꯡ ꯏꯟꯇꯤꯒ꯭ꯔꯦꯇꯦꯗ ꯆꯦꯛ ꯄꯣꯁꯠ ꯁꯪꯒꯥꯕꯒ ꯂꯣꯏꯅꯅ ꯏꯟꯇꯔꯅꯦꯁꯅꯦꯜ ꯕꯣꯔꯗꯔ ꯑꯁꯤ ꯍꯥꯡꯗꯣꯛꯅꯕ ꯁꯦꯝ ꯁꯥꯕ ꯂꯣꯏꯔꯦ꯫ ꯊꯧꯔꯝ ꯑꯁꯤ ꯇ꯭ꯔꯦꯗ ꯑꯦꯟ ꯂꯦꯕꯔ ꯃꯤꯅꯤꯁꯇꯔꯅ ꯍꯥꯡꯗꯣꯛꯀꯗꯧꯔꯤ꯫ ꯊꯧꯔꯝ ꯑꯁꯤꯗ ꯕꯣꯔꯗꯔ ꯄꯥꯁ ꯑꯃꯁꯨ ꯍꯥꯡꯗꯣꯛꯀꯗꯧꯔꯤ꯫ ꯃꯁꯤꯒꯤ ꯄꯥꯁ ꯑꯁꯤ ꯄꯥꯏꯔꯕ ꯃꯇꯨꯡꯗ ꯇꯃꯨꯗꯒꯤ ꯃ꯭ꯌꯥꯟꯃꯥꯔꯔꯣꯝꯗ ꯀꯤꯂꯣꯃꯤꯇꯔ 16 ꯐꯥꯎꯕꯒꯤ ꯃꯅꯨꯡꯗ ꯅꯨꯃꯤꯠ 14ꯅꯤ ꯂꯩꯕ ꯑꯃꯗꯤ ꯆꯠꯊꯣꯛ ꯆꯠꯁꯤꯟ ꯇꯧꯕ ꯌꯥꯍꯟꯒꯗꯧꯔꯤ꯫ ꯕꯣꯔꯗꯔ ꯄꯥꯁ ꯑꯣꯐꯤꯁ ꯑꯁꯤꯗ ꯍꯧꯖꯤꯛ ꯐꯥꯎꯕꯒꯤ ꯑꯣꯏꯅꯗꯤ ꯃ꯭ꯌꯥꯟꯃꯥꯔ ꯁꯔꯀꯥꯔꯒꯤ ꯃꯥꯏꯀꯩꯗꯒꯤ ꯏ-ꯚꯤꯖꯥ ꯑꯃꯗꯤ ꯚꯤꯖꯥ ꯑꯣꯟ ꯑꯦꯔꯥꯏꯚꯦꯜꯒꯤ ꯃꯇꯥꯡꯗ ꯀꯨꯞꯅ ꯈꯟꯅꯔꯒ ꯃꯅꯤꯄꯨꯔ ꯅꯠꯇ꯭ꯔꯒ ꯃꯣꯔꯦꯗꯒꯤ ꯚꯤꯖꯥꯒꯤ ꯑꯣꯐꯤꯁ ꯂꯩꯔꯒꯗꯤ ꯂꯩꯕꯥꯛ ꯑꯅꯤꯒꯤ ꯃꯔꯛꯇ ꯂꯩꯅꯔꯤꯕ ꯂꯂꯣꯟ ꯏꯇꯤꯛ ꯇꯧꯕꯁꯤꯡꯒꯤ ꯑꯃꯁꯨꯡ ꯂꯝ ꯀꯣꯏꯕꯁꯤꯡꯒꯤ ꯌꯥꯝꯅ ꯈꯨꯗꯣꯡꯆꯥꯕ ꯑꯣꯏꯒꯅꯤ ꯍꯥꯏꯅ ꯐꯣꯡꯗꯣꯔꯛꯂꯤ꯫ ꯃꯔꯤꯁꯨꯕ ꯅꯦꯁꯅꯦꯜ ꯍꯦꯟꯂꯨꯝ ꯗꯦꯒꯤ ꯊꯧꯔꯝ ꯉꯁꯤ ꯄꯦꯂꯦꯁ ꯀꯝꯄꯥꯎꯟꯗ ꯂꯩꯕ ꯃꯅꯤꯄꯨꯔ ꯁ꯭ꯇꯦꯠ ꯐꯤꯜꯝ ꯗꯦꯕꯂꯞꯃꯦꯟꯠ ꯁꯣꯁꯥꯏꯇꯤꯒꯤ ꯑꯣꯗꯤꯇꯣꯔꯤꯌꯝꯗ ꯄꯥꯡꯊꯣꯛꯈ꯭ꯔꯦ꯫ ꯊꯧꯔꯝ ꯑꯗꯨꯗ industries minister Th. Biswajit, Handloom and Handicraft Development Corporation Limitedꯀꯤ chairman MLA S. Rajen, MLA S. Subhaschandra, ꯃꯤꯗꯥꯒꯤ vice chairman O. Lukhoi, principal secretary P. Vaiphei ꯑꯃꯗꯤ ꯗꯤꯔꯦꯛꯇꯔ K. ꯂꯥꯟꯃꯤꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯅꯦꯁꯅꯦꯜ ꯑꯦꯋꯥꯔꯗꯤ ꯑꯍꯨꯝꯗ ꯂꯨꯄꯥ 4,40,000 ꯄꯤꯈꯤ꯫ ꯁ꯭ꯇꯦꯠ ꯑꯦꯋꯥꯔꯗ ꯐꯪꯂꯕ ꯃꯤꯑꯣꯏ ꯑꯅꯤꯗ ꯂꯨꯄꯥ ꯂꯥꯈ 1 ꯑꯃꯗꯤ ꯃꯦꯔꯤꯠ ꯑꯦꯋꯥꯔꯗ ꯐꯪꯂꯕ ꯃꯤꯑꯣꯏ ꯑꯅꯤꯗ ꯂꯨꯄꯥ 50,000-50,000 ꯄꯤꯈꯤ꯫ ꯀꯣꯟꯁꯣꯂꯦꯁꯟ ꯑꯦꯋꯥꯔꯗ ꯐꯪꯂꯕ ꯃꯤꯑꯣꯏ ꯇꯔꯦꯠꯇ ꯂꯨꯄꯥ 10,000-10,000 ꯄꯤꯈꯤ꯫ ꯊꯧꯔꯝ ꯑꯗꯨꯗ ꯃꯣꯆꯨꯋꯥ ꯕꯍꯥꯗꯨꯔꯅ ꯗꯥꯏꯔꯦꯛꯇꯣꯔꯦꯠ ꯑꯣꯐ ꯍꯦꯟꯂꯨꯝꯒꯤ ꯁꯦꯟꯊꯪ ꯃꯈꯥꯗ ꯏꯕ ꯂꯥꯏꯔꯤꯛ ꯑꯃ ꯑꯃꯗꯤ ꯃꯅꯤꯄꯨꯔ ꯍꯦꯟꯂꯨꯝꯅ ꯇꯧꯔꯤꯕ ꯆꯥꯎꯈꯠ ꯊꯧꯔꯥꯡꯒꯤ ꯊꯕꯛꯁꯤꯡ ꯌꯥꯎꯅ ꯂꯥꯏꯔꯤꯛ ꯑꯃꯁꯨ ꯐꯣꯡꯈꯤ꯫ ꯃꯅꯤꯄꯨꯔ ꯍꯦꯟꯂꯨꯝ ꯑꯃꯗꯤ ꯍꯦꯟꯗꯤꯀ꯭ꯔꯥꯐꯀꯤ ꯂꯣꯒꯣ ꯑꯃꯁꯨ ꯐꯣꯡꯈ꯭ꯔꯦ꯫ ꯉꯁꯤꯒꯤ ꯊꯧꯔꯝ ꯑꯗꯨꯗ ꯃꯤꯅꯤꯁꯇꯔ Th. ꯕꯤꯁ꯭ꯋꯖꯤꯠꯅ ꯑꯦꯟꯇꯔꯄ꯭ꯔꯦꯅꯔꯁꯤꯞꯁꯤꯡ ꯃꯁꯤꯡ ꯍꯦꯟꯒꯠꯍꯜꯂꯕꯗꯤ ꯊꯕꯛ ꯐꯪꯗꯕꯒꯤ ꯑꯋꯥꯕ ꯀꯣꯛꯍꯟꯕ ꯉꯝꯒꯅꯤ ꯍꯥꯏꯕ ꯋꯥꯈꯜꯂꯣꯟꯗ ꯁꯔꯀꯥꯔ ꯑꯁꯤꯅ ꯊꯕꯛ ꯀꯌꯥ ꯄꯥꯏꯈꯠꯂꯤ꯫ ꯃꯥꯏ ꯄꯥꯛꯅ ꯊꯕꯛ ꯑꯃ ꯇꯧꯅꯕ ꯍꯣꯠꯅꯕꯗ ꯍꯣꯠꯅꯕ ꯀꯟꯕ ꯃꯊꯧ ꯇꯥꯏ꯫ ꯏꯟꯗꯤꯌꯥꯒꯤ ꯃꯅꯨꯡꯗ ꯐꯤꯁꯥꯕꯤ ꯑꯃꯗꯤ ꯐꯤꯁꯥꯈꯣꯜ ꯈ꯭ꯋꯥꯏꯗꯒꯤ ꯌꯥꯝꯕ ꯃꯅꯤꯄꯨꯔꯗ ꯏꯟꯇꯤꯒ꯭ꯔꯦꯇꯦꯗ ꯋꯨꯃꯦꯟ ꯀ꯭ꯂꯁꯇꯔ ꯃꯤꯅꯤꯁꯇ꯭ꯔꯤꯗꯒꯤ ꯄꯤꯔꯛꯅꯕꯒꯤ ꯊꯧꯔꯥꯡ ꯂꯩꯔꯦ ꯍꯥꯏꯈꯤ꯫ ꯑꯗꯨꯕꯨ ꯑꯩꯈꯣꯏꯅ ꯈꯟꯅꯒꯗꯕ ꯋꯥꯐꯝꯗꯤ ꯑꯩꯈꯣꯏꯅ ꯉꯁꯤ ꯂꯩꯔꯤꯉꯩꯗ ꯑꯩꯈꯣꯏ ꯐꯤꯁꯥꯕꯁꯤꯡꯒꯤ ꯅꯠꯇ꯭ꯔꯒꯅ ꯑꯩꯈꯣꯏ ꯁꯣꯁꯥꯏꯇꯤꯗ ꯂꯩꯔꯤꯕ ꯗꯥꯎꯟ ꯇ꯭ꯔꯣꯗꯟ ꯑꯣꯏꯔꯕ ꯑꯩꯈꯣꯏ ꯂꯩꯔꯤꯕ ꯑꯟꯔꯦꯁ ꯌꯨꯠ ꯃꯌꯥꯝꯁꯤꯡꯁꯦ ꯑꯩꯈꯣꯏ ꯀꯔꯤ ꯇꯧꯕꯤꯒꯗꯒꯦ ꯍꯥꯏꯕꯁꯤꯗ ꯃꯔꯨ ꯑꯣꯏꯕ ꯃꯥꯜꯂꯦ꯫ ꯑꯗꯨꯒ ꯑꯩꯈꯣꯏꯒꯤ ꯂꯩꯔꯤꯕ ꯄꯣꯠꯁꯦ ꯑꯩꯈꯣꯏꯁꯤ ꯁ꯭ꯄꯦꯟ ꯇꯧꯕꯗꯪ ꯍꯩꯕ ꯄꯩꯁꯥꯁꯦ ꯂꯥꯛꯑꯒ, ꯑꯗꯨꯒ ꯑꯩꯈꯣꯏꯁꯤ ꯔꯤꯁꯣꯔꯁ ꯃꯣꯕꯤꯂꯥꯏꯖꯦꯁꯟ, ꯑꯗꯨ ꯄꯩꯁꯥꯁꯦ ꯀꯃꯥꯏꯅ ꯂꯥꯛꯀꯗꯒꯦ ꯍꯥꯏꯕꯒꯤ ꯂꯝꯕꯤꯗꯤ ꯁꯦꯝꯗꯕ ꯑꯩꯁꯨ ꯌꯥꯎꯅ ꯍꯩꯇꯕ ꯃꯥꯜꯂꯦ, ꯃꯃꯥꯡꯗꯁꯨ ꯍꯩꯔꯝꯗꯕ ꯃꯥꯜꯂꯦ꯫ ꯑꯩꯈꯣꯏꯁꯨ ꯍꯩꯇ꯭ꯔꯤ, ꯍꯧꯖꯤꯛ ꯑꯩꯈꯣꯏ ꯀꯟꯅ ꯇꯝꯃꯤ꯫ ꯑꯗꯨꯅ ꯃꯁꯤ ꯂꯩꯇꯕꯁꯤꯅ ꯃꯔꯝ ꯑꯣꯏꯔꯒ ꯑꯩꯈꯣꯏꯗ ꯐꯥꯏꯅꯥꯟꯁꯤꯌꯦꯜ ꯗꯤꯁꯤꯄ꯭ꯂꯤꯟ ꯋꯥꯠꯂꯛꯄ, ꯐꯥꯏꯅꯥꯟꯁꯤꯌꯦꯜ ꯗꯤꯁꯤꯄ꯭ꯂꯤꯟ ꯋꯥꯠꯂꯛꯄꯁꯤꯅ ꯃꯔꯝ ꯑꯣꯏꯔꯀꯥꯟꯗ ꯑꯩꯈꯣꯏ ꯁ꯭ꯇꯦꯠꯁꯤꯗ ꯑꯩꯈꯣꯏꯒꯤ ꯆꯥꯎꯈꯠꯄꯒꯤ ꯈꯣꯡꯊꯥꯡꯗ ꯌꯥꯝꯅ ꯌꯥꯡꯅ ꯆꯦꯟꯕ ꯉꯝꯃꯛꯇꯕꯁꯦ, ꯃꯁꯤ ꯑꯩꯈꯣꯏꯒꯤ ꯌꯥꯝꯅ ꯅꯨꯡꯉꯥꯏꯇꯕ ꯑꯃꯗꯤ ꯃꯁꯤ ꯃꯨꯟꯅ ꯈꯟꯅꯅꯤꯡꯉꯥꯏ ꯑꯣꯏꯕꯅꯦꯅ ꯊꯝꯖꯒꯦ꯫ ꯃꯔꯤꯁꯨꯕ ꯅꯦꯁꯅꯦꯜ ꯍꯦꯟꯂꯨꯝ ꯗꯦꯒꯤ ꯊꯧꯔꯝ ꯉꯁꯤ ꯏꯔꯤꯜꯕꯨꯡꯗ ꯂꯩꯕ ꯍꯨꯌꯦꯟ ꯂꯥꯂꯣꯡ ꯊꯥꯡ ꯇꯥ ꯀꯜꯆꯔꯦꯜ ꯑꯦꯁꯣꯁꯤꯌꯦꯁꯟꯒꯤ ꯍꯣꯜꯗ ꯄꯥꯡꯊꯣꯛꯈ꯭ꯔꯦ꯫ ꯊꯧꯔꯝ ꯑꯗꯨꯗ MLA and Indrajit, ꯕꯥꯃꯣꯟ ꯀꯝꯄꯨ ꯖꯤꯂꯥ ꯄꯔꯤꯁꯠꯀꯤ ꯃꯦꯝꯕꯔ ꯒꯣꯜꯃꯩ ꯀꯥꯆꯨꯜꯒꯥꯟ, Manipur Apex Handloom Weavers and Handicraft Artisan Limitedꯀꯤ president K Indira ꯌꯥꯎꯅ ꯃꯤꯑꯣꯏ ꯀꯌꯥꯅ ꯁꯔꯨꯛ ꯌꯥꯈꯤ꯫ MLA ꯏꯟꯗ꯭ꯔꯖꯤꯠꯅ ꯂꯝꯗꯝ ꯑꯁꯤꯒꯤ ꯍꯦꯟꯂꯨꯝꯒꯤ ꯄꯣꯠꯊꯣꯛꯇ ꯆꯥꯎꯈꯠꯄ ꯄꯨꯔꯛꯅꯕ ꯍꯦꯟꯂꯨꯝꯒꯤ ꯄꯣꯠꯊꯣꯛꯁꯤꯡ ꯃꯄꯥꯟ ꯂꯝꯗ ꯊꯥꯗꯣꯛꯄ ꯃꯊꯧ ꯇꯥꯏ ꯍꯥꯏꯈꯤ꯫ ꯑꯐꯕ ꯁꯣꯁꯥꯏꯇꯤ ꯑꯃ ꯑꯣꯏꯕ ꯍꯥꯏꯕꯁꯤꯗ ꯑꯀꯣꯏꯕꯒꯤ ꯐꯤꯕꯝꯁꯨ ꯐꯍꯟꯕ ꯆꯪꯏ ꯍꯥꯏꯅ ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯆꯦꯌꯔꯃꯦꯟ ꯑꯦꯜ ꯔꯥꯙꯥꯀꯤꯁꯣꯔꯅ ꯐꯣꯡꯗꯣꯛꯈ꯭ꯔꯦ꯫ ꯋꯥꯐꯝ ꯑꯁꯤ ꯉꯁꯤ District Implementation and Monitoring Committee Imphal ꯋꯦꯁꯅ ꯁꯤꯟꯗꯨꯅ ZEO zone 1ꯒꯤ ꯃꯈꯥꯗ ꯂꯩꯕ ꯁ꯭ꯀꯨꯜ 150ꯗ ꯏꯀꯣ ꯀ꯭ꯂꯕꯀꯤ ꯆꯦꯛ ꯑꯃꯗꯤ ꯗꯁꯕꯤꯟꯅꯆꯤꯡꯕ ꯌꯦꯟꯊꯣꯛꯄꯒꯤ ꯊꯧꯔꯝꯒ ꯃꯔꯤ ꯂꯩꯅꯅ ꯐꯣꯡꯗꯣꯛꯈꯤꯕꯅꯤ꯫ Ministry of Environment, Forest and Climate Change, Government of Indiaꯒꯤ ꯁ꯭ꯀꯤꯝꯒꯤ ꯃꯈꯥꯗ ZEO zone 1 ꯈꯨꯌꯥꯊꯣꯡꯗ ꯄꯥꯡꯊꯣꯛꯈꯤꯕ ꯊꯧꯔꯝ ꯑꯗꯨꯗ ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯁꯥꯏꯟꯇꯤꯁ ꯁꯤ ꯀꯦ.ꯍꯩꯆ. ꯇꯣꯝꯕ, ZEO zone 1ꯒꯤ ZEO ꯈꯨꯃꯨꯛꯆꯝ ꯁꯨꯆꯦꯛꯇꯥꯅꯆꯤꯡꯕ ꯑꯊꯣꯏꯕ ꯃꯤꯊꯨꯡꯂꯦꯟꯁꯤꯡꯅ ꯁꯔꯨꯛ ꯌꯥꯈꯤ꯫ ꯊꯧꯔꯝꯒ ꯃꯔꯤ ꯂꯩꯅꯅ ꯁꯥꯏꯟꯇꯤꯁ ꯁꯤ ꯀꯦ.ꯍꯩꯆ. ꯇꯣꯝꯕꯅ ꯐꯣꯡꯗꯣꯛꯈꯤꯕꯗ, ꯏꯟꯗꯤꯌꯥꯒꯤ ꯑꯣꯏꯅ ꯍꯧꯖꯤꯛ ꯐꯥꯎꯕꯗ ꯏꯀꯣ ꯀ꯭ꯂꯕ 1,20,000ꯒꯤ ꯃꯊꯛꯇ ꯂꯩꯔꯦ꯫ ꯃꯅꯤꯄꯨꯔꯒꯤ ꯑꯣꯏꯅꯁꯨ ꯇꯣꯉꯥꯟ ꯇꯣꯉꯥꯟꯕ ꯁ꯭ꯀꯨꯜꯁꯤꯡꯗ ꯏꯀꯣ ꯀ꯭ꯂꯕ 4,100 ꯔꯣꯝ ꯍꯥꯡꯗꯣꯛꯈ꯭ꯔꯦ꯫ ꯏꯀꯣ ꯀ꯭ꯂꯕ ꯍꯥꯡꯗꯣꯛꯄꯒꯤ ꯊꯕꯛ ꯑꯁꯤ ꯏꯪ ꯁꯣꯛ 2013-14ꯗꯒꯤ ꯂꯦꯞꯇꯨꯅ ꯂꯥꯛꯄꯅꯤ, ꯑꯗꯨꯕꯨ ꯆꯍꯤ ꯑꯁꯤꯗꯒꯤ ꯃꯤꯅꯤꯁꯇ꯭ꯔꯤꯗꯒꯤ ꯑꯍꯦꯟꯕ ꯁꯦꯟꯐꯝꯁꯤꯡ ꯂꯧꯗꯨꯅ ꯊꯕꯛ ꯑꯁꯤ ꯄꯥꯏꯈꯠꯂꯛꯄ ꯍꯧꯕꯅꯤ ꯍꯥꯏꯈꯤ꯫ ꯆꯦꯌꯔꯃꯦꯟ ꯑꯦꯜ ꯔꯥꯙꯥꯀꯤꯁꯣꯟꯅ ꯃꯈꯥ ꯇꯥꯅ ꯍꯥꯏꯈꯤꯕꯗ, ꯑꯩꯈꯣꯏꯒꯤ ꯑꯀꯣꯏꯕꯒꯤ ꯐꯤꯕꯝ ꯂꯨ ꯅꯥꯟꯅ ꯊꯝꯕ ꯍꯥꯏꯕꯁꯤ ꯁꯃꯥꯖ ꯑꯁꯤꯗ ꯍꯤꯡꯃꯤꯟꯅꯔꯤꯕ ꯑꯩꯈꯣꯏ ꯈꯨꯗꯤꯡꯃꯛꯀꯤ ꯊꯧꯗꯥꯡꯅꯤ꯫ ꯃꯤꯑꯣꯏꯕ ꯑꯃꯗꯤ ꯑꯦꯟꯚꯥꯏꯔꯟꯃꯦꯟꯠꯀ ꯃꯔꯤ ꯂꯩꯅꯔꯤꯕ ꯑꯁꯤ ꯑꯗꯨꯛꯀꯤ ꯃꯇꯤꯛ ꯗꯔꯀꯥꯔ ꯑꯣꯏ ꯍꯥꯏꯕꯗꯒꯤ ꯑꯦꯛ ꯔꯨꯜ ꯀꯌꯥ ꯁꯦꯝꯗꯨꯅ ꯉꯁꯤꯗꯤ ꯆꯠꯅꯔꯤ꯫ ꯁꯃꯥꯖ ꯑꯁꯤꯗ ꯍꯧꯖꯤꯛ ꯑꯣꯏꯔꯤꯕ ꯊꯣꯛꯍꯟꯅꯤꯡꯗꯕ ꯊꯧꯗꯣꯛ ꯋꯥꯊꯣꯛ ꯀꯌꯥꯁꯤꯡ ꯑꯁꯤ ꯏꯁꯥ ꯏꯁꯥꯅ ꯂꯧꯒꯗꯕ ꯊꯧꯗꯥꯡꯁꯤꯡ ꯂꯧꯅꯔꯛꯇꯕꯗꯒꯤ ꯑꯣꯏꯔꯛꯄꯅꯤ꯫ ꯄꯣꯂꯨꯁꯟ ꯂꯩꯔꯛꯇ꯭ꯔꯕ ꯃꯇꯝꯗ ꯃꯤꯌꯥꯝꯅ ꯍꯤꯡꯕꯗ ꯁꯣꯏꯗꯅ ꯁꯥꯟꯇꯤ ꯐꯪꯕ ꯉꯝꯒꯅꯤ ꯍꯥꯏꯈꯤ꯫ ꯌꯨꯠꯁꯤꯡ ꯑꯁꯤ ꯁꯦꯝꯕ ꯍꯥꯏꯕꯁꯤꯃ ꯑꯩꯈꯣꯏꯒꯤ ꯃꯄꯤ ꯃꯄꯥ ꯑꯣꯏꯕ, ꯒꯥꯔꯖꯤꯌꯟ ꯑꯣꯏꯕ ꯑꯩꯈꯣꯏꯒꯤ ꯑꯃꯠꯇ ꯉꯥꯏꯔꯕ ꯑꯩꯈꯣꯏꯒꯤ ꯊꯧꯗꯥꯡ꯫ ꯑꯩꯈꯣꯏꯒꯤ ꯖꯦꯅꯦꯔꯦꯁꯟ ꯉꯁꯤ, ꯑꯩꯈꯣꯏꯒꯤ ꯖꯦꯅꯦꯔꯦꯁꯟ, ꯑꯩꯈꯣꯏꯒꯤ ꯂꯩꯕꯥꯛ ꯑꯁꯤꯕꯨ ꯄꯨꯔꯤꯕ ꯑꯩꯈꯣꯏꯒꯤ ꯖꯦꯅꯦꯔꯦꯁꯟ ꯑꯁꯤ ꯀꯅꯥꯅꯁꯨ ꯄꯦꯟꯗꯦ, ꯀꯅꯥꯅꯁꯨ ꯃꯄꯨꯡ ꯐꯥꯗꯦ꯫ ꯑꯩꯈꯣꯏꯒꯤ ꯃꯔꯝꯗ, ꯑꯩꯈꯣꯏꯒꯤ ꯑꯣꯊꯣꯔꯤꯇꯤꯒꯤ ꯃꯔꯝꯗ ꯇꯣꯉꯥꯟ ꯇꯣꯉꯥꯟꯕ ꯂꯩꯕ ꯁꯦꯛꯁꯟꯁꯤꯡꯒꯤ ꯃꯔꯝꯗ ꯑꯩꯈꯣꯏ ꯑꯗꯨꯝ ꯑꯄꯤꯜ, ꯀꯝꯄ꯭ꯂꯦꯟ ꯂꯩ꯫ ꯃꯁꯤ ꯑꯩꯈꯣꯏ ꯀꯣꯛꯍꯟꯕ ꯇꯥꯕꯅꯤ꯫ ꯃꯁꯤ ꯀꯣꯛꯍꯟꯒꯦ ꯍꯥꯏꯔꯒꯗꯤ ꯑꯩꯈꯣꯏ ꯑꯐꯕ ꯌꯨꯠ ꯁꯦꯝꯒꯠꯄ ꯇꯥꯕꯅꯤ꯫ ꯑꯐꯕ ꯌꯨꯠ ꯍꯥꯏꯕꯁꯤꯅ ꯅꯦꯁꯟ ꯑꯁꯤꯒꯤ ꯑꯦꯗꯃꯤꯅꯤꯁꯇ꯭ꯔꯦꯇꯔ, ꯂꯤꯗꯔꯁ, ꯅꯦꯁꯟ ꯑꯁꯤ ꯉꯥꯛꯀꯅꯤ ꯍꯥꯏꯕꯁꯤ ꯑꯩꯈꯣꯏ ꯈꯪꯉꯤ꯫ ꯕꯤꯁꯅꯨꯄꯨꯔ ꯗꯤꯁꯇ꯭ꯔꯤꯛꯀꯤ DC ꯑꯣꯏꯕꯇ ꯅꯠꯇꯅ ꯗꯤꯁꯇ꯭ꯔꯤꯛ ꯏ-ꯒꯣꯚꯔꯅꯦꯟꯁ ꯁꯣꯁꯥꯏꯇꯤꯒꯤ ꯆꯦꯌꯔꯃꯦꯟꯁꯨ ꯑꯣꯏꯔꯤꯕ ꯄꯥꯋꯟ ꯌꯥꯗꯕ ꯑꯃꯗꯤ DIO NICꯒꯤ ꯃꯦꯝꯕꯔ ꯁꯦꯀ꯭ꯔꯦꯇꯔꯤ ꯕꯤꯁꯅꯨꯄꯨꯔꯒꯤ ꯃꯤꯠꯌꯦꯡ ꯃꯈꯥꯗ ꯗꯤꯁꯇ꯭ꯔꯤꯛ ꯏ-ꯒꯣꯚꯔꯅꯦꯟꯁ ꯁꯣꯁꯥꯏꯇꯤꯒꯤ ꯗꯤꯁꯇ꯭ꯔꯤꯛ ꯃꯦꯅꯦꯖꯔ ꯄ꯭ꯔꯁꯥꯟꯇ ꯑꯣꯏꯅꯥꯝꯅ ꯃꯃꯥꯡ ꯆꯍꯤꯒꯤ ꯗꯤꯁꯦꯝꯕꯔꯒꯤ ꯇꯥꯡ 20ꯗ ꯗꯤꯖꯤꯇꯦꯜ ꯕꯤꯁꯅꯨꯄꯨꯔ ꯀꯧꯕ ꯌꯨꯇ꯭ꯌꯨꯕ ꯆꯦꯅꯦꯜ ꯑꯃ ꯍꯥꯡꯗꯣꯛꯈꯤꯕ ꯑꯗꯨ ꯃꯅꯤꯄꯨꯔꯤ ꯂꯣꯜꯗ ꯌꯦꯡꯍꯟꯕ ꯉꯝꯈ꯭ꯔꯦ꯫ ꯇꯣꯉꯥꯟ ꯇꯣꯉꯥꯟꯕ ꯂꯣꯜꯁꯤꯡꯗ ꯌꯦꯡꯍꯟꯅꯕ ꯍꯣꯠꯅꯕꯅꯤ ꯍꯥꯏꯔꯤ꯫ ꯃꯁꯤꯒꯤ ꯃꯇꯥꯡꯗ ꯗꯤꯁꯇ꯭ꯔꯤꯛ ꯏ-ꯒꯣꯚꯔꯅꯦꯟꯁ ꯁꯣꯁꯥꯏꯇꯤꯒꯤ ꯆꯦꯌꯔꯃꯦꯟꯁꯨ ꯑꯣꯏꯔꯤꯕ DC ꯄꯥꯋꯟ ꯌꯥꯗꯕꯅ ꯐꯣꯡꯗꯣꯔꯛꯄꯗ, ꯂꯝꯗꯝ ꯑꯁꯤꯗ ꯈꯨꯟꯗꯥꯃꯤꯟꯅꯔꯛꯂꯤꯕ ꯃꯤꯄꯨꯝ ꯈꯨꯗꯤꯡꯃꯛꯀꯤ ꯈꯟꯗꯨꯅ ꯑꯁꯤꯒꯨꯝꯕ ꯊꯕꯛ ꯑꯁꯤ ꯗꯤꯁꯇ꯭ꯔꯤꯛ ꯑꯦꯗꯃꯤꯅꯤꯁꯇ꯭ꯔꯦꯁꯟꯅ ꯄꯥꯏꯈꯠꯂꯛꯄꯅꯤ꯫ ꯗꯤꯁꯇ꯭ꯔꯤꯛ ꯑꯁꯤꯒꯤ ꯃꯅꯨꯡꯗ ꯊꯕꯛ ꯑꯣꯏꯅ ꯄꯥꯏꯈꯠꯈ꯭ꯔꯕ ꯑꯃꯗꯤ ꯄꯥꯏꯈꯠꯂꯛꯀꯗꯧꯔꯤꯕ ꯊꯕꯛꯁꯤꯡ ꯆꯦꯅꯦꯜ ꯑꯁꯤꯗꯒꯤ ꯈꯪꯕ ꯌꯥꯒꯅꯤ ꯍꯥꯏꯈꯤ꯫ The journey of promotion of digital payments, we have already launched a channel which is known as Digital Bishnupur channel, where the various tutorials are there, where the tutorial regarding the digital payments are there, and about the various schemes and all is also present there. We have launched in local language, that is in Manipuri, Well, further, we are going to launch in Rongmei language, where the videography has already been done, the editing process is going on, and it will be launched soon in this Digital Bishnupur channel. Independence ꯗꯦꯒꯤ ꯃꯥꯡꯑꯣꯏꯅꯅ ꯕꯤꯁꯅꯨꯄꯨꯔ ꯗꯤꯁꯇ꯭ꯔꯤꯛ ꯄꯨꯂꯤꯁꯅ ꯆꯦꯛꯁꯤꯟ ꯊꯧꯔꯥꯡ ꯂꯧꯈꯠꯄ ꯑꯣꯏꯅ ꯉꯁꯤ ꯕꯤꯁꯅꯨꯄꯨꯔ ꯋꯥꯔꯗ ꯅꯝꯕꯔ 2ꯒꯤ ꯃꯐꯝꯁꯤꯡꯗ ꯑꯌꯨꯛ ꯄꯨꯡ 4ꯗꯒꯤ 6 ꯐꯥꯎꯕ ꯀꯣꯝꯕꯤꯡ ꯑꯣꯄꯔꯦꯁꯟ ꯆꯠꯊꯈ꯭ꯔꯦ꯫ ꯅꯨꯄꯤ ꯑꯃ ꯌꯥꯎꯅ ꯄ꯭ꯔꯤꯄꯥꯛꯀꯤ ꯕꯦꯜ ꯑꯥꯎꯠꯇ ꯂꯩꯕ ꯃꯤꯑꯣꯏ ꯃꯉꯥ, ꯃꯈꯣꯏꯒꯤ ꯁꯛꯇꯥꯛ ꯆꯦ ꯅꯤꯡꯊꯤꯅ ꯌꯥꯎꯔꯝꯗꯕꯗꯒꯤ ꯃꯈꯥ ꯇꯥꯕ ꯚꯦꯔꯤꯐꯤꯀꯦꯁꯟꯒꯤꯗꯃꯛ ꯕꯤꯁꯅꯨꯄꯨꯔ ꯄꯨꯂꯤꯁꯇ ꯁꯤꯟꯅꯈ꯭ꯔꯦ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇ ꯂꯧꯖꯔꯤ꯫ ꯄꯥꯕꯨꯡ, ꯀ꯭ꯔꯦꯛ ꯖꯣꯟꯒꯤꯗꯤ ꯇꯥꯇꯥ ꯇꯤꯁꯀꯣꯟ ꯂꯩꯁꯤꯗꯤ꯫ ꯃꯃꯜꯁꯨ ꯃꯐꯝ ꯈꯨꯗꯤꯡ ꯆꯞ ꯃꯥꯟꯅꯩ, ꯌꯣꯠꯁꯨ ꯃꯥꯡꯉꯔꯣꯏ ꯄꯤꯁꯇ ꯆꯠꯂꯕꯅꯤꯅ꯫ ꯑꯗꯨꯁꯨ ꯃꯊꯛꯇ ꯁꯨꯄꯔ ꯂꯤꯡ ꯐꯨꯇꯤꯡꯒꯤ ꯑꯣꯐꯔ ꯃꯌꯥꯝ ꯑꯃ ꯄꯤꯔꯤꯁꯤꯗꯤ꯫ ꯇꯥꯏꯜꯁ, ꯏꯂꯦꯛꯇ꯭ꯔꯤꯛ, ꯔꯪ ꯅꯨꯡ ꯁꯤꯟꯕꯒꯨꯝꯅ ꯌꯣꯠꯇꯤ ꯁꯤꯟꯕ ꯌꯥꯔꯣꯏ꯫ ꯑꯗꯨꯗꯤ ꯁꯅꯥꯒꯤ ꯃꯍꯨꯠ ꯌꯥꯏꯉꯪꯅ ꯁꯤꯟꯕ ꯌꯥꯗ꯭ꯔꯦ꯫ National Handloom Expo 2018-19. Manipur ꯌꯥꯎꯅ ꯏꯟꯗꯤꯌꯥꯒꯤ ꯃꯐꯝ ꯀꯌꯥꯗ ꯅꯦꯁꯅꯦꯜ ꯍꯦꯟꯗꯂꯨꯝ ꯑꯦꯛꯁꯄꯣ 2018-19 ꯄꯥꯡꯊꯣꯛꯆꯔꯒꯅꯤ꯫ ꯀꯣꯜꯀꯇꯥꯗ ꯂꯥꯛꯂꯤꯕ ꯖꯨꯂꯥꯏꯒꯤ ꯇꯥꯡ 31, ꯗꯦꯜꯂꯤꯗꯅ ꯂꯥꯛꯂꯤꯕ ꯁꯦꯞꯇꯦꯝꯕꯔꯒꯤ ꯇꯥꯡ 15, ꯃꯅꯤꯄꯨꯔꯒꯤ ꯑꯣꯏꯅ ꯏꯝꯐꯥꯜꯗ ꯂꯥꯛꯂꯤꯕ ꯑꯣꯛꯇꯣꯕꯔꯒꯤ ꯇꯥꯡ 11 ꯑꯃꯗꯤ ꯅꯤꯂꯀꯨꯊꯤꯗꯅ ꯂꯥꯛꯂꯤꯕ ꯑꯣꯛꯇꯣꯕꯔꯒꯤ ꯇꯥꯡ 25꯫ Sponsored by Development Commissioner for Handlooms, Ministry of Textiles, Government of India. ꯁꯤꯟꯖ ꯂꯥꯡꯖꯔꯤꯕ ꯑꯃꯗꯤ ꯄꯥꯎꯖꯦꯟꯖꯔꯤꯕ Directorate of Handlooms and Textiles, Government of Manipur. Enjoy the tastiest bread in town. Manufactured with the highest quality in the most hygienic bakery in Manipur. White bread from Likla Bakery, now Manipur's favorite bakery. ꯕ꯭ꯔꯦꯛꯀꯤ ꯇꯨꯡꯗ ꯃꯌꯥꯝꯕꯨ ꯇꯔꯥꯝꯅ ꯑꯣꯛꯆꯔꯤ꯫ ꯍꯧꯖꯤꯛ ꯃꯈꯥ ꯇꯥꯕ ꯄꯥꯎꯗ, ꯍꯧꯈꯤꯕ ꯑꯣꯒꯁꯀꯤ ꯇꯥꯡ 4ꯗ ꯗꯤꯁꯇ꯭ꯔꯤꯛ ꯍꯣꯁꯄꯤꯇꯥꯜ ꯕꯤꯁꯅꯨꯄꯨꯔꯗ ꯅꯨꯄꯤ ꯑꯃ ꯑꯉꯥꯡ ꯎꯅꯕꯗ ꯑꯉꯥꯡ ꯁꯤꯈꯤꯕꯒꯤ ꯑꯆꯨꯝꯕ ꯃꯔꯤ ꯃꯈꯣꯡ ꯄꯨꯊꯣꯛꯅꯕ ꯕꯤꯁꯅꯨꯄꯨꯔ ꯃ꯭ꯌꯨꯅꯤꯁꯤꯄꯥꯜ ꯀꯥꯎꯟꯁꯤꯜꯒꯤ ꯆꯦꯌꯔꯄꯔꯁꯟ ꯃꯅꯤ ꯌꯥꯏꯃꯅ ꯍꯣꯁꯄꯤꯇꯥꯜꯒꯤ ꯃꯔꯤ ꯂꯩꯅꯕꯁꯤꯡꯗ ꯇꯛꯁꯤꯟꯈ꯭ꯔꯦ꯫ ꯀꯥꯎꯟꯁꯤꯜꯒꯤ ꯆꯦꯌꯔꯄꯔꯁꯟ ꯑꯃꯗꯤ ꯀꯥꯎꯟꯁꯤꯂꯔꯁꯤꯡꯒ ꯂꯣꯏꯅꯅ ꯍꯣꯁꯄꯤꯇꯥꯜ ꯑꯗꯨꯗ ꯊꯣꯛꯈꯤꯕ ꯊꯧꯗꯣꯛ ꯑꯗꯨꯒꯤ ꯃꯇꯥꯡꯗ ꯍꯣꯁꯄꯤꯇꯥꯜꯒꯤ ꯃꯦꯗꯤꯀꯦꯜ ꯁꯨꯄꯔꯤꯟꯇꯦꯟꯗꯦꯟꯠ ꯑꯃꯗꯤ ꯄꯦꯁꯦꯟꯠꯀꯤ ꯃꯥꯏꯀꯩꯗꯒꯤ ꯑꯉꯥꯡ ꯑꯗꯨꯒꯤ ꯃꯄꯥ ꯑꯃꯗꯤ ꯃꯃꯥꯒ ꯍꯛꯊꯦꯡꯅꯅ ꯎꯅꯗꯨꯅ ꯋꯥꯔꯤ ꯁꯥꯟꯅꯈ꯭ꯔꯦ꯫ ꯃꯈꯣꯏꯒꯤ ꯋꯥꯐꯝ ꯇꯥꯔꯕ ꯃꯇꯨꯡꯗ ꯆꯦꯌꯔꯄꯔꯁꯟ ꯃꯅꯤꯌꯥꯏꯃꯅ ꯄꯥꯎꯃꯤꯁꯤꯡꯗ ꯐꯣꯡꯗꯣꯛꯈꯤꯕꯗ, ꯗꯣꯛꯇꯔꯅꯁꯨ ꯃꯈꯣꯏꯒꯤ ꯑꯁꯣꯏꯕ ꯀꯥ ꯍꯦꯟꯅ ꯂꯩꯈꯤꯗꯦ ꯑꯃꯁꯨꯡ ꯑꯅꯥꯕꯒꯤ ꯃꯥꯏꯀꯩꯗꯒꯤꯅ ꯗꯣꯛꯇꯔ ꯑꯃꯗꯤ ꯅꯔꯁꯁꯤꯡꯅ ꯆꯦꯛꯁꯤꯟꯕ ꯋꯥꯠꯄꯗꯒꯤ ꯊꯣꯛꯄꯅꯤ ꯍꯥꯏꯅ ꯈꯪꯍꯜꯂꯛꯈꯤ꯫ ꯍꯧꯖꯤꯛꯇꯤ ꯃꯔꯤ ꯂꯩꯅꯕ ꯗꯤꯄꯥꯔꯠꯃꯦꯟꯠ ꯑꯃꯗꯤ ꯃꯁꯤꯕꯨ ꯊꯤꯒꯠꯂꯤꯕꯁꯤꯡꯅ ꯑꯆꯨꯝꯕꯗꯨ ꯑꯊꯨꯕ ꯃꯇꯝꯗ ꯄꯨꯊꯣꯛꯅꯕ ꯍꯣꯠꯅꯕꯤꯌꯨ ꯍꯥꯏꯈꯤ꯫ ꯁꯤꯗ ꯗꯥꯛꯇꯔꯒꯤ ꯁꯥꯏꯠꯇꯩꯅ ꯃꯣꯏꯒꯤꯗꯤ ꯑꯁꯣꯏꯕ ꯂꯩꯇꯦ ꯍꯥꯏꯕ ꯑꯃ ꯍꯥꯏꯔꯦ꯫ ꯑꯗꯨ ꯄꯦꯁꯦꯟꯒꯤ ꯀꯥꯡꯕꯨꯗꯒꯤꯅ ꯃꯣꯏꯅ ꯗꯥꯛꯇꯔꯁꯤꯡꯅ ꯐꯖꯅ ꯀꯩꯅꯣ ꯆꯦꯛꯑꯞ ꯇꯧꯕꯤꯗꯦ, ꯊꯧꯁꯥꯕꯤꯗꯕꯗꯒꯤ ꯍꯥꯏꯔꯤꯕ ꯑꯉꯥꯡꯁꯦ ꯂꯩꯈꯤꯗꯕꯅꯦ ꯍꯥꯏꯕꯒꯤ ꯃꯣꯏꯒꯤ ꯅꯨꯡꯉꯥꯏꯇꯕ ꯃꯣꯏꯒꯤ ꯃꯣꯠ ꯐꯣꯡꯗꯣꯛꯄꯤꯔꯦ꯫ ꯑꯗꯨꯅ ꯍꯥꯏꯔꯤꯕꯁꯤꯗ ꯑꯩꯈꯣꯏꯒꯤ ꯍꯧꯖꯤꯛ ꯄꯨꯂꯤꯁꯇꯒꯤ FIR ꯑꯃ ꯆꯟꯗꯅ ꯀꯦꯁ ꯂꯧꯈꯠꯄꯤꯔꯦ ꯍꯥꯏꯅ ꯑꯩꯈꯣꯏꯒꯤ ꯗꯥꯛꯇꯔ ꯁꯥꯏꯠꯇꯒꯤ ꯐꯣꯡꯗꯣꯛꯄꯤꯔꯦ꯫ ꯑꯗꯨꯅ ꯃꯁꯤ ꯃꯔꯤ ꯂꯩꯅꯕ ꯑꯣꯊꯣꯔꯤꯇꯤꯁꯤꯡꯅ, ꯍꯥꯏ ꯀꯃꯥꯟꯁꯤꯡꯅ ꯑꯊꯨꯕ ꯃꯇꯝꯗ ꯃꯁꯤꯒꯤ ꯑꯆꯨꯝꯕ ꯂꯪꯂꯥ ꯂꯪꯖꯤꯟ ꯑꯗꯨ ꯄꯨꯊꯣꯛꯄꯤꯌꯨ ꯍꯥꯏꯅ ꯕꯤꯁꯅꯨꯄꯨꯔ ꯃ꯭ꯌꯨꯅꯤꯁꯤꯄꯥꯜ ꯀꯥꯎꯟꯁꯤꯜꯒꯤ ꯇꯔꯞꯇꯒꯤ ꯊꯝꯖꯔꯤ꯫ ꯖꯤꯔꯤꯕꯥꯝꯗ ꯏꯔꯥꯕꯣꯠꯀꯤ ꯊꯧꯔꯝ ꯃꯄꯨꯡ ꯐꯥꯅ ꯄꯥꯡꯊꯣꯛꯅꯕ ꯖꯅꯅꯦꯇꯥ ꯏꯔꯥꯕꯣꯠ ꯃꯦꯃꯣꯔꯤꯌꯦꯜ ꯇ꯭ꯔꯁꯅ ꯃꯤꯐꯝ ꯑꯃ ꯄꯥꯡꯊꯣꯛꯇꯨꯅ ꯈꯟꯅꯈ꯭ꯔꯦ꯫ ꯖꯤꯔꯤꯕꯥꯝꯒꯤ ꯕꯥꯕꯨꯄꯥꯔꯥꯗ ꯂꯩꯕ JNNꯒꯤ ꯀꯟꯐꯔꯦꯟꯁ ꯍꯣꯜꯗ ꯄꯥꯡꯊꯣꯛꯄ ꯃꯤꯐꯝ ꯑꯗꯨꯗ ꯇ꯭ꯔꯁꯀꯤ ꯃꯔꯨ ꯑꯣꯏꯕ ꯃꯤꯑꯣꯏ ꯀꯌꯥꯅ ꯁꯔꯨꯛ ꯌꯥꯈꯤ꯫ ꯁꯦꯞꯇꯦꯝꯕꯔ ꯊꯥ ꯑꯁꯤꯗ ꯏꯔꯥꯕꯣꯠꯀꯤ ꯊꯧꯔꯝ ꯑꯁꯤ ꯄꯥꯡꯊꯣꯛꯅꯕ ꯃꯤꯐꯝ ꯑꯗꯨꯅ ꯋꯥꯔꯦꯞ ꯂꯧꯈ꯭ꯔꯦ꯫ UNꯅ ꯏꯪ ꯁꯣꯛ 1994ꯗ ꯂꯥꯎꯊꯣꯛꯈꯤꯕ International Day of World Indigenous Peoplesꯀꯤ ꯊꯧꯔꯝ ꯑꯥꯒꯁ 9ꯗ ꯁ꯭ꯇꯦꯟꯗꯔꯗ ꯀꯣꯂꯦꯖꯇ Socialist Student Union of Manipur, Manipur Proletariat People's Democratic Union, Socialist Women Association ꯑꯃꯗꯤ ꯄ꯭ꯔꯣꯂꯦꯇꯔꯤꯌꯟ ꯋꯨꯃꯦꯟ ꯃꯨꯚꯃꯦꯟꯠ ꯃꯅꯤꯄꯨꯔꯅ ꯁꯤꯟꯗꯨꯅ ꯄꯥꯡꯊꯣꯛꯀꯅꯤ ꯍꯥꯏꯅ ꯑꯣꯕꯖꯔꯕꯦꯁꯟ ꯀꯃꯤꯇꯤ ꯑꯣꯐ ꯃꯥꯂꯦꯝꯒꯤ ꯌꯦꯜꯍꯧꯃꯤꯒꯤ ꯀꯣ-ꯀꯟꯚꯦꯅꯔꯁꯨ ꯑꯣꯏꯔꯤꯕ SSUMꯒꯤ ꯄ꯭ꯔꯁꯤꯗꯦꯟꯠ N ꯁꯅꯥꯍꯜꯅ ꯉꯁꯤ ꯌꯨꯅꯤꯌꯟꯒꯤ ꯑꯣꯐꯤꯁꯇ ꯄꯥꯡꯊꯣꯛꯄ ꯄꯥꯎꯃꯤꯁꯤꯡ ꯎꯅꯕꯗ ꯐꯣꯡꯗꯣꯛꯈ꯭ꯔꯦ꯫ ꯅꯨꯃꯤꯠꯁꯤꯗ ꯕꯟ ꯕ꯭ꯂꯣꯀꯦꯠ ꯑꯃꯗꯤ ꯃꯈꯜ ꯑꯃꯠꯇꯒꯤ ꯑꯊꯤꯡꯕ ꯄꯤꯕꯤꯒꯅꯨ ꯍꯥꯏꯈꯤ꯫ ꯌꯨꯅꯥꯏꯇꯦꯗ ꯅꯦꯁꯟ ꯖꯦꯅꯔꯦꯜ ꯑꯦꯁꯦꯝꯕ꯭ꯂꯤꯅ 1994ꯗ ꯂꯥꯎꯊꯣꯛꯈꯤꯕ ꯃꯇꯨꯡ ꯏꯟꯅ ꯑꯩꯈꯣꯏ ꯃꯥꯂꯦꯝꯒꯤ ꯌꯦꯜꯍꯧꯃꯤ ꯅꯨꯃꯤꯠ ꯑꯅ ꯂꯥꯎꯊꯣꯛꯈꯤꯕ ꯃꯇꯨꯡ ꯏꯟꯅ ꯑꯩꯈꯣꯏꯒꯤ ꯃꯅꯤꯄꯨꯔꯗꯁꯨ ꯁ꯭ꯇꯦꯟꯗꯔꯗ ꯀꯣꯂꯦꯖꯇ ꯍꯥꯏꯔꯤꯕ ꯅꯨꯃꯤꯠ ꯑꯁꯤ ꯊꯧꯔꯝ ꯄꯥꯡꯊꯣꯛꯆꯒꯗꯧꯔꯤ꯫ ꯃꯁꯤꯗ ꯑꯩꯈꯣꯏꯒꯤ ꯃꯅꯤꯄꯨꯔꯗ ꯊꯧꯔꯝ ꯑꯁꯤꯕꯨ ꯄꯥꯡꯊꯣꯛꯄꯗ ꯑꯩꯈꯣꯏꯒꯤ ꯃꯅꯤꯄꯨꯔꯗ ꯂꯩꯕꯤꯔꯤꯕ ꯁꯤꯚꯤꯜ ꯑꯣꯔꯒꯅꯥꯏꯖꯦꯁꯟ, CSOꯁꯤꯡ ꯂꯣꯏꯅꯅ ꯄꯨꯝꯅꯃꯛꯅ ꯍꯥꯏꯔꯤꯕ ꯑꯥꯒꯁꯀꯤ ꯗꯦꯠ 9 ꯑꯁꯤ ꯃꯅꯤꯄꯨꯔꯗ ꯕꯟ, ꯖꯦꯅꯔꯦꯜ ꯁ꯭ꯇ꯭ꯔꯥꯏꯛ ꯑꯃꯗꯤ ꯁꯠꯗꯥꯎꯟꯅꯆꯤꯡꯕ ꯇꯧꯕꯤꯗꯅꯕ ꯍꯥꯏꯖꯔꯤ꯫ ꯊꯧꯕꯥꯜ ꯗꯤꯁꯇ꯭ꯔꯤꯛ ꯍꯣꯁꯄꯤꯇꯥꯜ ꯃꯊꯧ ꯇꯧꯔꯛꯇꯕ ꯅꯨꯃꯤꯠ 10ꯅꯤ ꯁꯨꯔꯦ꯫ ꯃꯁꯤꯅ ꯃꯤꯌꯥꯝꯗ ꯆꯥꯎꯅ ꯑꯋꯥꯕ ꯃꯥꯌꯣꯛꯅꯍꯜꯂꯦ꯫ ꯆꯠꯈꯤꯕ ꯖꯨꯂꯥꯏꯒꯤ ꯇꯥꯡ 28ꯗ ꯈꯥꯉꯕꯣꯛ ꯄꯥꯔꯠ 3ꯗꯒꯤ ꯑꯉꯥꯡ ꯑꯃ ꯂꯩꯈꯤꯗ꯭ꯔꯕ ꯃꯇꯨꯡꯗ ꯈꯣꯏꯁꯥꯎꯅꯔꯕ ꯃꯤꯑꯣꯏ ꯀꯌꯥꯅ ꯍꯣꯁꯄꯤꯇꯥꯜ ꯑꯗꯨꯕꯨ ꯑꯀꯥꯏ ꯑꯇꯣꯏ ꯊꯣꯛꯍꯟꯕꯒ ꯂꯣꯏꯅꯅ ꯗꯥꯛꯇꯔ ꯑꯅꯤ ꯑꯁꯣꯛ ꯑꯄꯟ ꯅꯪꯍꯟꯈꯤꯕ ꯊꯧꯗꯣꯛ ꯑꯗꯨꯗꯒꯤ ꯉꯁꯤ ꯐꯥꯎꯕ ꯍꯣꯁꯄꯤꯇꯥꯜ ꯑꯁꯤ ꯃꯊꯧ ꯇꯧꯗꯅ ꯂꯥꯛꯂꯤ꯫ ꯅꯣꯡꯃꯗ ꯃꯤꯑꯣꯏ 500 ꯂꯣꯝ ꯂꯥꯌꯦꯡꯕꯒ ꯂꯣꯏꯅꯅ ꯑꯣꯄꯔꯦꯁꯟ ꯇꯔꯨꯛ ꯇꯔꯦꯠ ꯄꯥꯡꯊꯣꯛꯂꯝꯕ ꯗꯤꯁꯇ꯭ꯔꯤꯛ ꯍꯣꯁꯄꯤꯇꯥꯜ ꯑꯁꯤꯅ ꯃꯊꯧ ꯂꯦꯞꯈꯤꯕꯗ ꯇꯣꯉꯥꯟ ꯇꯣꯉꯥꯟꯕ ꯃꯐꯝ ꯀꯌꯥꯗꯒꯤ ꯑꯅꯥꯕ ꯂꯥꯌꯦꯡꯕ ꯂꯥꯛꯄ ꯃꯤꯑꯣꯏ ꯀꯌꯥꯗ ꯆꯥꯎꯅ ꯈꯨꯗꯣꯡꯆꯥꯗꯕ ꯃꯥꯌꯣꯛꯅꯍꯜꯂꯦ꯫ ꯑꯊꯨꯕ ꯃꯇꯝꯗ ꯍꯣꯁꯄꯤꯇꯥꯜ ꯍꯥꯡꯗꯣꯛꯇꯨꯅ ꯃꯍꯧꯁꯥꯒꯨꯝ ꯊꯕꯛ ꯇꯧꯍꯟꯕꯤꯌꯨ ꯍꯥꯏꯅ ꯂꯥꯌꯦꯡꯕ ꯂꯥꯛꯄ ꯃꯤꯑꯣꯏ ꯀꯌꯥꯅ ꯐꯣꯡꯗꯣꯔꯛꯂꯤ꯫ ꯑꯉꯥꯡ ꯌꯦꯡꯕ ꯂꯥꯛꯆꯕꯅꯦ, ꯑꯗꯣ ꯍꯣꯁꯄꯤꯇꯥꯜꯁꯦ ꯊꯤꯡꯖꯤꯜꯂꯝꯕꯁꯦ ꯌꯥꯝ ꯅꯨꯡꯉꯥꯏꯖꯗꯦ꯫ ꯈꯔ ꯊꯨꯅ ꯍꯥꯡꯕꯤꯅꯕ ꯍꯣꯠꯅꯕꯤꯌꯨ꯫ ꯍꯟꯅꯤꯡꯉꯦ ꯍꯥꯏꯕ, ꯑꯩꯈꯣꯏ ꯑꯊꯨ ꯑꯀꯥꯏꯗ ꯂꯥꯛꯄ ꯃꯇꯝꯗꯗꯤ ꯆꯦꯟꯕ ꯂꯣꯏꯔꯦ, ꯑꯗꯨꯗꯤ ꯀꯩꯅꯣ ꯇꯧꯋꯦ, ꯅꯨꯡꯉꯥꯏꯇꯦꯗꯅ꯫ ꯂꯥꯛꯄꯗ ꯊꯣꯡ ꯊꯤꯡꯉꯝꯕꯁꯤ ꯌꯥꯝꯅ ꯅꯨꯡꯉꯥꯏꯇꯦ꯫ ꯊꯤꯡꯕꯤꯅꯣ, ꯍꯥꯡꯍꯟꯕꯤꯌꯨ꯫ ꯁꯦꯅꯥꯄꯇꯤ ꯗꯤꯁꯇ꯭ꯔꯤꯛꯀꯤ ꯃꯅꯨꯡ ꯆꯟꯕ ꯃꯔꯥꯝꯗꯒꯤ ꯄꯦꯔꯦꯟ ꯐꯥꯎꯕꯒꯤ ꯂꯝꯕꯤꯒꯤ ꯐꯤꯕꯝ ꯑꯁꯤ ꯑꯁꯨꯛꯀꯤ ꯃꯇꯤꯛ ꯐꯠꯇ꯭ꯔꯦ꯫ BROꯅ ꯂꯝꯕꯤ ꯁꯦꯝꯕꯒꯤ ꯊꯕꯛ ꯆꯠꯊꯔꯕꯁꯨ ꯃꯄꯨꯡ ꯐꯥꯅ ꯌꯦꯡꯁꯤꯟꯗꯕꯅ ꯉꯁꯤ ꯐꯥꯎꯕ ꯃꯤꯌꯥꯝꯅ ꯆꯠꯊꯣꯛ ꯆꯠꯁꯤꯟ ꯇꯧꯕꯗ ꯆꯥꯎꯅ ꯈꯨꯗꯣꯡꯆꯥꯗꯕ ꯃꯥꯌꯣꯛꯅꯔꯤ꯫ ꯀꯤꯂꯣꯃꯤꯇꯔ 120 ꯂꯣꯝ ꯁꯥꯡꯕ ꯂꯝꯕꯤ ꯑꯁꯤ ꯏꯪ ꯁꯣꯛ 2006ꯀꯤ ꯗꯤꯁꯦꯝꯕꯔꯒꯤ ꯇꯥꯡ 6ꯇ ꯃꯇꯝ ꯑꯗꯨꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯗꯕꯜ ꯂꯦꯟ ꯑꯣꯏꯅ ꯍꯥꯡꯗꯣꯛꯈ꯭ꯔꯕꯅꯤ꯫ ꯃꯔꯥꯝ ꯄꯦꯔꯦꯟ ꯔꯣꯗ ꯀꯃꯤꯇꯤꯒꯤ ꯆꯤꯌꯔꯃꯦꯟꯒꯤ ꯃꯤꯠꯌꯦꯡ ꯃꯈꯥꯗ ꯂꯝꯕꯤ ꯑꯁꯤ ꯀꯃꯤꯇꯤꯒꯤ ꯖꯣꯏꯟꯠ ꯁꯦꯀ꯭ꯔꯦꯇꯔꯤ ꯔꯥꯝꯄꯥꯎꯅ ꯌꯦꯡꯁꯤꯟꯈꯤꯕ ꯑꯗꯨꯗ ꯂꯝꯕꯤꯒꯤ ꯃꯐꯝ ꯀꯌꯥ ꯅꯤꯌꯣꯝ ꯆꯨꯝꯅ ꯁꯦꯝꯖꯤꯟꯗꯕ ꯀꯌꯥ ꯌꯥꯎꯔꯝꯈꯤ꯫ ꯑꯊꯨꯕ ꯃꯇꯝꯗ ꯃꯔꯤ ꯂꯩꯅꯕꯁꯤꯡꯅ ꯂꯝꯕꯤ ꯑꯁꯤ ꯅꯤꯌꯣꯝ ꯆꯨꯝꯅ ꯁꯦꯝꯖꯤꯟꯕꯤꯌꯨ ꯍꯥꯏꯈꯤ꯫ ꯃꯣꯔꯦꯗꯒꯤ ꯀꯤꯂꯣꯃꯤꯇꯔ 24 ꯔꯣꯝ ꯆꯠꯂꯒ ꯆꯤꯡꯒꯤ ꯃꯅꯨꯡ ꯍꯟꯖꯤꯟꯅ ꯂꯩꯕ ꯃꯣꯔꯦ ꯕ꯭ꯂꯣꯛꯀꯤ ꯃꯅꯨꯡ ꯆꯟꯕ ꯂꯩꯕꯤ ꯚꯤꯂꯦꯖꯇ ꯂꯩꯔꯤꯕ ꯖꯨꯅꯤꯌꯔ ꯍꯥꯏ ꯁ꯭ꯀꯨꯜꯒꯤ ꯐꯤꯕꯝ ꯑꯋꯥꯠ ꯑꯄꯥ ꯀꯌꯥꯅ ꯄꯤꯛ ꯊꯜꯂꯦ꯫ ꯉꯁꯤ ꯃꯐꯝ ꯑꯗꯨꯗ ꯑꯩꯈꯣꯏꯒꯤ ꯃꯣꯔꯦ ꯄꯥꯎꯃꯤ ꯁꯟꯖꯣꯏꯅ ꯆꯠꯇꯨꯅ ꯌꯦꯡꯁꯤꯜꯂꯨꯕꯗ ꯑꯋꯥꯠ ꯑꯄꯥ ꯀꯌꯥꯁꯤꯡ ꯑꯗꯨ ꯊꯦꯡꯅꯔꯛꯈꯤꯕꯅꯤ꯫ ꯁ꯭ꯀꯨꯜ ꯑꯁꯤ ꯏꯪ ꯁꯣꯛ 2006ꯇꯒꯤ ꯍꯧꯅ ꯃꯍꯩꯔꯣꯏꯁꯤꯡ ꯇꯥꯛꯄꯤ ꯇꯝꯕꯤꯔꯛꯈꯤꯕꯅꯤ꯫ ꯁ꯭ꯀꯨꯜ ꯑꯁꯤꯗ ꯃꯍꯩꯔꯣꯏ 60ꯔꯣꯝ ꯂꯩꯔꯕꯁꯨ ꯁ꯭ꯀꯨꯜ ꯑꯁꯤꯒꯤ ꯇꯣꯏꯂꯦꯠ, ꯐꯦꯟꯁꯤꯡ ꯑꯃꯗꯤ ꯑꯇꯩ ꯏꯟꯐ꯭ꯔꯥꯁ꯭ꯇ꯭ꯔꯛꯆꯔ ꯀꯌꯥ ꯅꯤꯡꯊꯤꯅ ꯂꯩꯇ꯭ꯔꯤ꯫ ꯄꯔꯤꯈ꯭ꯌꯥ ꯇꯧꯕꯗ ꯀꯣꯏꯁꯟ ꯅꯝꯅꯅꯕ ꯀꯝꯄ꯭ꯌꯨꯇꯔ ꯂꯩꯇꯕꯗꯒꯤ ꯈꯨꯠꯅ ꯏꯔꯒ ꯀꯣꯏꯁꯟ ꯁꯦꯝꯂꯤ꯫ SMBCꯒꯤ ꯀꯟꯚꯦꯅꯔ DL ꯃꯣꯖꯦꯁꯅ ꯐꯣꯡꯗꯣꯔꯛꯄꯗ, ꯁ꯭ꯀꯨꯜ ꯑꯁꯤꯒꯤ ꯑꯋꯥꯠ ꯑꯄꯥꯁꯤꯡ ꯌꯦꯡꯁꯤꯟꯕꯤꯅꯕ ꯃꯔꯤ ꯂꯩꯅꯕꯁꯤꯡꯗ ꯈꯪꯍꯟꯈ꯭ꯔꯕꯁꯨ ꯑꯃꯗꯤ ꯆꯠꯇꯨꯅ ꯍꯥꯏꯕ ꯂꯩꯈ꯭ꯔꯕꯁꯨ ꯉꯁꯤ ꯐꯥꯎꯕ ꯊꯕꯛꯇ ꯑꯣꯟꯊꯣꯔꯛꯇ꯭ꯔꯤ꯫ ꯃꯁꯤꯅ ꯁ꯭ꯀꯨꯜ ꯑꯁꯤ ꯅꯣꯡꯃ ꯅꯣꯡꯃꯒꯤ ꯐꯤꯕꯝ ꯁꯣꯛꯆꯤꯜꯂꯛꯂꯤ꯫ ꯃꯅꯤꯄꯨꯔ ꯂꯩꯉꯥꯛ ꯑꯃꯁꯨꯡ ꯃꯔꯤ ꯂꯩꯅꯕꯁꯤꯡꯅ ꯑꯊꯨꯕ ꯃꯇꯝꯗ ꯃꯤꯠꯌꯦꯡ ꯆꯪꯕꯤꯌꯨ ꯍꯥꯏꯔꯤ꯫ ꯁ꯭ꯀꯨꯜ ꯑꯁꯤꯗ ꯇꯣꯏꯂꯦꯠ ꯂꯩꯇꯦ꯫ ꯑꯩꯈꯣꯏ ꯁ꯭ꯀꯨꯜꯒꯤ ꯄꯤꯐꯝ ꯊꯣꯛꯄ, ꯁꯤꯖꯤꯟꯅꯐꯝ ꯊꯣꯛꯄ, ꯄꯔꯤꯈꯥꯗ ꯑꯣꯏꯔꯣ ꯀꯣꯏꯁꯟ ꯁꯦꯝꯕ ꯈꯨꯠꯅ ꯏꯔꯒ ꯑꯁꯨꯝ ꯁꯤꯖꯤꯟꯅꯩ꯫ ꯑꯉꯥꯡꯁꯤꯡꯅ, ꯑꯣꯖꯥꯁꯤꯡꯅ ꯖꯪꯒꯜꯗ ꯀꯥꯡ ꯇꯤꯟ ꯃꯔꯛꯇ ꯈꯣꯡ ꯍꯥꯝꯕ ꯌꯨꯡ ꯇꯧꯕ ꯑꯁꯤꯗꯤ ꯁ꯭ꯀꯨꯜ ꯕꯣꯔꯗꯀꯤ ꯑꯣꯏꯅ ꯑꯩꯈꯣꯏ ꯄꯦꯟꯕ, ꯌꯥꯝ ꯄꯦꯟꯗꯕꯅꯤ꯫ ꯁ꯭ꯀꯨꯜꯒꯤ ꯔꯤꯄꯦꯌꯥꯔꯤꯡ ꯑꯁꯤꯒꯨꯝꯕꯁꯨ ꯑꯊꯨꯕ ꯃꯇꯝꯗ ꯒꯣꯔꯃꯦꯟꯒꯤ ꯁꯥꯏꯠꯇꯒꯤ ꯄꯤꯐꯝ ꯊꯣꯛꯄ, ꯌꯦꯡꯁꯤꯟꯐꯝ ꯊꯣꯛꯄ ꯌꯦꯡꯕꯤꯅꯕ MDCꯒꯤ ꯇꯔꯞꯇ ꯑꯩꯈꯣꯏꯒꯤ ꯑꯄꯦꯟꯕꯗꯨ, ꯄꯦꯟꯗꯕꯗꯨ ꯐꯣꯡꯗꯣꯛꯆꯕꯅꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯒꯁꯨ ꯂꯧꯖꯔꯤ꯫ ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ Why try hard? Blue Scent London by Design store now opens at NGS Building, number 78, Changangai Airport Road, Imphal. Contact number 7085916280. ꯕ꯭ꯔꯦꯛꯀꯤ ꯇꯨꯡꯗ ꯑꯃꯨꯛ ꯍꯟꯅ ꯃꯌꯥꯝꯕꯨ ꯇꯔꯥꯝꯅ ꯑꯣꯛꯆꯔꯤ꯫ ꯑꯁꯤ ꯃꯈꯥ ꯇꯥꯕ ꯄꯥꯎꯁꯤꯡ ꯄꯤꯖꯔꯤ꯫ ꯖꯤꯔꯤꯕꯥꯝꯗ ꯂꯩꯕ ꯕꯣꯔꯣꯕꯦꯀ꯭ꯔꯥ ꯒꯚꯔꯟꯃꯦꯟꯠ ꯍꯥꯌꯔ ꯁꯦꯀꯦꯟꯗꯔꯤ ꯁ꯭ꯀꯨꯜꯒꯤ ꯐꯤꯕꯝ ꯕꯣꯔꯣꯕꯦꯀ꯭ꯔꯥ ꯁꯕ ꯗꯤꯕꯦꯂꯞꯃꯦꯟꯠ ꯑꯣꯔꯒꯅꯥꯏꯖꯦꯁꯟꯒꯤ ꯆꯦꯌꯔꯃꯦꯟ E ꯖꯤꯇꯦꯟꯅ ꯂꯨꯆꯤꯡꯗꯨꯅ ꯌꯦꯡꯁꯤꯟꯈ꯭ꯔꯦ꯫ ꯁ꯭ꯀꯨꯜ ꯑꯗꯨꯒꯤ ꯆꯧꯀꯤꯗꯥꯔ ꯑꯣꯏꯔꯤꯕ E ꯎꯇꯝ ꯀꯧꯕ ꯃꯤꯑꯣꯏ ꯑꯃꯅ ꯃꯍꯩꯔꯣꯏꯁꯤꯡꯒꯤ ꯑꯌꯨꯛꯀꯤ ꯑꯦꯁꯦꯝꯕ꯭ꯂꯤ ꯇꯧꯗꯨꯅ ꯂꯩꯔꯝꯕ ꯊꯦꯡꯅꯔꯛꯈ꯭ꯔꯦ꯫ ꯌꯦꯡꯁꯤꯜꯂꯨꯕ ꯑꯗꯨꯒꯤ ꯃꯇꯥꯡꯗ ꯑꯣꯔꯒꯅꯥꯏꯖꯦꯁꯟꯒꯤ ꯆꯦꯌꯔꯃꯦꯟ E ꯖꯤꯇꯦꯟꯅ ꯖꯤꯔꯤꯕꯥꯝꯒꯤ ꯕꯔꯥꯛ ꯁꯔꯀꯜ ꯑꯁꯤꯗ ꯂꯩꯔꯤꯕ ꯁ꯭ꯀꯨꯜ ꯑꯁꯤ ꯁ꯭ꯀꯨꯜ ꯃꯦꯅꯦꯖꯃꯦꯟꯠ ꯀꯃꯤꯇꯤꯒꯤ ꯃꯦꯝꯕꯔ ꯑꯃ ꯑꯣꯏꯅ ꯌꯦꯡꯁꯤꯜꯂꯨꯕꯅꯤ꯫ ꯁ꯭ꯀꯨꯜ ꯑꯁꯤꯗ ꯑꯣꯖꯥꯁꯤꯡ ꯑꯌꯥꯝꯕ ꯀꯥꯔꯝꯗꯦ꯫ ꯑꯣꯔꯒꯅꯥꯏꯖꯦꯁꯟꯒꯤ ꯃꯥꯏꯀꯩꯗꯒꯤ ꯃꯍꯩꯔꯣꯏꯁꯤꯡꯒꯤ ꯑꯋꯥꯠ ꯑꯄꯥ ꯀꯔꯤ ꯂꯩꯕꯒꯦ ꯍꯪꯕꯗ ꯑꯣꯖꯥ ꯅꯨꯄꯤ ꯑꯃꯅ ꯑꯊꯤꯡꯕ ꯄꯤꯔꯛꯈꯤ ꯍꯥꯏꯅ ꯐꯣꯡꯗꯣꯔꯛꯂꯤ꯫ ꯑꯦꯖ ꯑꯦ ꯒꯥꯔꯖꯤꯌꯥꯟ ꯑꯃ ꯑꯣꯏꯅ, ꯁ꯭ꯀꯨꯜꯁꯤꯒꯤ ꯃꯦꯅꯦꯖꯃꯦꯟ ꯀꯃꯤꯇꯤꯒꯤ ꯃꯦꯝꯕꯔ ꯑꯃ ꯑꯣꯏꯅ, ꯑꯗꯨꯒ ꯑꯣꯔꯒꯅꯥꯏꯖꯦꯁꯟ ꯑꯃꯒꯤ ꯆꯤꯌꯥꯔꯃꯦꯟ ꯑꯃ ꯑꯣꯏꯅ ꯂꯥꯛꯑꯒ ꯁ꯭ꯀꯨꯜꯁꯤꯗ ꯆꯪꯉꯛꯄꯗ ꯑꯣꯖꯥꯁꯤꯡꯅ ꯇꯧꯔꯤꯕ ꯃꯑꯣꯡꯁꯤ ꯌꯥꯝ ꯄꯦꯟꯗꯦ꯫ ꯑꯣꯖꯥꯁꯤꯡꯅ ꯇꯧꯔꯤꯕ ꯃꯑꯣꯡꯁꯤꯗꯤ ꯑꯩꯈꯣꯏ ꯁ꯭ꯀꯨꯜꯗ ꯀꯥꯅꯤꯡꯕ ꯃꯇꯝꯗ ꯀꯥꯕ ꯌꯥꯏ, ꯀꯥꯅꯤꯡꯗ꯭ꯔ ꯃꯇꯝꯗ ꯀꯥꯔꯣꯏ, ꯅꯈꯣꯏꯁꯤꯒ ꯌꯥꯎꯕ ꯌꯥꯔꯣꯏ ꯍꯥꯏꯕꯗ ꯑꯀꯟꯕꯤ ꯃꯑꯣꯡꯗ ꯇꯧꯔꯛꯄꯁꯤ ꯌꯥꯝ ꯄꯦꯟꯗꯦ꯫ ꯑꯗꯨꯅ ꯃꯔꯤ ꯂꯩꯅꯕ ꯑꯣꯊꯣꯔꯤꯇꯤꯅ ꯁꯤꯒꯤ ꯃꯇꯤꯛ ꯆꯥꯕ ꯇꯧꯐꯝ ꯊꯣꯛꯄ ꯑꯦꯛꯁꯟ ꯂꯧꯈꯠꯄꯤꯌꯨ ꯍꯥꯏꯅ ꯑꯩ ꯃꯤꯗꯤꯌꯥꯒꯤ ꯈꯨꯠꯊꯥꯡꯗ ꯍꯥꯏꯖꯔꯤ꯫ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯂꯥꯏꯔꯦꯟꯖꯝ ꯃꯩꯖꯥꯎ ꯒ꯭ꯔꯥꯝ ꯄꯟꯆꯥꯌꯠꯅ ꯁꯤꯟꯗꯨꯅ ꯒ꯭ꯔꯥꯝ ꯄꯟꯆꯥꯌꯠ ꯑꯗꯨꯒꯤ ꯃꯅꯨꯡꯗ ꯂꯩꯕ ꯈꯨꯡꯒꯪꯁꯤꯡꯗ ꯁ꯭ꯋꯥꯁ ꯁꯔꯚꯦꯛꯁꯟ ꯒ꯭ꯔꯥꯃꯤꯟ ꯏꯪ 2018ꯒꯤ ꯃꯈꯥꯗ ꯅꯨꯃꯤꯠ 4ꯅꯤ ꯆꯠꯊꯒꯗꯕ ꯁ꯭ꯄꯦꯁꯤꯑꯦꯜ ꯁꯣꯁꯤꯑꯦꯜ ꯁꯔꯚꯤꯁ ꯀꯦꯝꯄꯦꯟ ꯂꯥꯏꯔꯦꯟꯖꯝ ꯃꯈꯥ ꯂꯩꯀꯥꯏ ꯄꯣꯊꯥꯕꯤ ꯕꯖꯥꯔꯗ ꯂꯩꯕ ꯒ꯭ꯔꯥꯝ ꯄꯟꯆꯥꯌꯠꯀꯤ ꯑꯣꯐꯤꯁꯇ ꯍꯧꯗꯣꯛꯈ꯭ꯔꯦ꯫ ꯊꯧꯔꯝ ꯑꯗꯨꯗ ꯄ꯭ꯔꯙꯥꯟ ꯇꯣꯡꯕ꯭ꯔꯝ ꯃꯪꯂꯦꯝꯕ, ꯂꯥꯏꯔꯦꯟꯖꯝ ꯖꯤꯂꯥ ꯄꯔꯤꯁꯠ ꯃꯦꯝꯕꯔ ꯂꯣꯏꯇꯣꯡꯕꯝ ꯁꯨꯔꯆꯟꯗ꯭ꯔ ꯌꯥꯎꯅ ꯃꯤꯑꯣꯏ ꯀꯌꯥꯅ ꯁꯔꯨꯛ ꯌꯥꯈꯤ꯫ ꯋꯥꯔꯗ ꯅꯝꯕꯔ 11ꯗꯒꯤ ꯍꯧꯅ ꯂꯝ ꯇꯨ ꯁꯦꯡꯗꯣꯛꯄ ꯍꯧꯈ꯭ꯔꯦ꯫ ꯄꯥꯡꯊꯣꯛꯂꯤꯕ ꯑꯁꯤꯒꯤ ꯃꯔꯨ ꯑꯣꯏꯕ ꯄꯥꯟꯗꯝꯗꯤ ꯂꯨ ꯅꯥꯟꯕ ꯃꯐꯝ ꯑꯣꯏꯍꯟꯗꯨꯅ ꯂꯥꯏꯅꯥ ꯇꯤꯟꯅꯥ ꯀꯌꯥꯗꯒꯤ ꯉꯥꯛꯊꯣꯛꯅꯕꯅꯤ ꯍꯥꯏꯅ ꯄ꯭ꯔꯙꯥꯟ ꯃꯪꯂꯦꯝꯕꯅ ꯐꯣꯡꯗꯣꯔꯛꯂꯤ꯫ ꯗꯁꯕꯤꯟ ꯂꯩ ꯊꯝꯖꯔꯤꯕꯁꯤꯡꯁꯤ ꯑꯩꯈꯣꯏ ꯃꯐꯝ ꯆꯥꯅ ꯆꯥꯅ ꯁꯤꯖꯤꯟꯅꯔꯀꯥꯟꯗ ꯑꯩꯈꯣꯏ ꯑꯃꯣꯠ ꯑꯀꯥꯏꯁꯤꯡꯁꯤ ꯑꯩꯈꯣꯏ ꯄꯩꯁꯟꯃꯤꯟꯅꯔꯀꯥꯟꯗ ꯑꯅꯥ ꯑꯌꯦꯛ ꯂꯩꯇꯕ ꯑꯩꯈꯣꯏ ꯁꯃꯥꯖ ꯑꯃ ꯑꯣꯏꯕꯗꯨ ꯑꯩꯈꯣꯏ ꯑꯣꯏꯃꯤꯟꯅꯁꯤ ꯍꯥꯏꯗꯅ ꯑꯩꯈꯣꯏ ꯍꯧꯗꯣꯛꯆꯕꯅꯤ꯫ ꯃꯁꯤ ꯉꯥꯛꯅ ꯑꯩꯈꯣꯏ ꯄꯟꯆꯥꯌꯠꯁꯤꯒꯤ ꯖꯒꯥꯗ ꯂꯩꯕꯤꯔꯤꯕ ꯄꯨꯝꯅꯃꯛꯅ ꯑꯩꯈꯣꯏ ꯆꯠꯊꯃꯤꯟꯅꯅꯕ ꯍꯥꯏꯗꯨꯅ ꯑꯩꯅ ꯑꯄꯤꯜ ꯇꯧꯖꯔꯤ꯫ ꯂꯩꯀꯥꯡꯕꯝ ꯀꯨꯂꯆꯟꯗ꯭ꯔ ꯀꯧꯕ ꯆꯍꯤ 35ꯔꯣꯝ ꯁꯨꯔꯕ ꯂꯂꯥꯝꯕꯨꯡ ꯃꯈꯣꯡ ꯇꯈꯦꯜꯕꯝ ꯂꯩꯀꯥꯏꯗꯒꯤ ꯃꯤꯑꯣꯏ ꯑꯃ ꯆꯠꯈꯤꯕ ꯇꯥꯡ 4ꯒꯤ ꯑꯌꯨꯛꯇ ꯃꯌꯨꯝꯗꯒꯤ ꯊꯣꯛꯈꯤꯕꯗꯒꯤ ꯊꯤꯕ ꯈꯪꯗ꯭ꯔꯦ꯫ ꯃꯍꯥꯛ ꯐꯤꯠ 5 ꯏꯟꯆꯤ 8ꯂꯣꯝ ꯋꯥꯡꯉꯤ, ꯀꯨꯆꯨ ꯉꯧꯏ꯫ ꯃꯍꯥꯛꯅ ꯌꯨꯝꯗꯒꯤ ꯊꯣꯛꯈꯤꯕꯗ ꯖꯤꯟ ꯈꯣꯡꯒ꯭ꯔꯥꯎ ꯑꯃ ꯁꯦꯠꯈꯤ, ꯑꯉꯧꯕ ꯍꯥꯞ ꯁꯥꯔꯠ ꯑꯃ ꯂꯤꯠꯈꯤ꯫ ꯀꯅꯥꯒꯨꯝꯕꯁꯤꯡꯅ ꯃꯍꯥꯛꯄꯨ ꯊꯦꯡꯅꯕꯤꯔꯕꯗꯤ ꯃꯅꯥꯛ ꯅꯛꯄ ꯄꯨꯂꯤꯁ ꯁ꯭ꯇꯦꯁꯟ ꯅꯠꯇ꯭ꯔꯒ ꯃꯣꯕꯥꯏꯜ ꯅꯝꯕꯔ 9612485075 ꯅꯠꯇ꯭ꯔꯒ 7640959444ꯗ ꯄꯥꯎ ꯄꯤꯕꯤꯌꯨ ꯍꯥꯏꯔꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯈꯔ ꯄꯤꯖꯔꯤ꯫ ꯀꯥꯡꯂꯨꯞ ꯀꯌꯥꯅ ꯈꯨꯟꯗꯥꯔꯤꯕ ꯂꯝꯗꯝ ꯑꯁꯤꯗ ꯀꯥꯡꯂꯨꯞ ꯑꯃꯈꯛꯀꯤ ꯌꯦꯡꯂꯒ ꯊꯕꯛ ꯇꯧꯔꯕꯗꯤ ꯑꯀꯥꯏꯕ ꯂꯥꯛꯀꯅꯤ ꯍꯥꯏꯅ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯍꯥꯏꯈ꯭ꯔꯦ꯫ ꯑꯃꯗꯤ ꯃ꯭ꯌꯥꯟꯃꯥꯔ ꯑꯃꯗꯤ ꯏꯟꯗꯤꯌꯥꯒꯤ ꯃꯔꯛꯇ ꯃꯔꯤ ꯐꯒꯠꯅꯅꯕ ꯏꯟꯇꯔꯅꯦꯁꯅꯦꯜ ꯕꯣꯔꯗꯔ ꯍꯌꯦꯡ ꯍꯥꯡꯗꯣꯛꯂꯒꯅꯤ꯫ ꯍꯧꯖꯤꯛ ꯐꯥꯎꯕꯒꯤ ꯑꯣꯏꯅ ISTVꯅ ꯄꯤꯖꯕ ꯃꯅꯤꯄꯨꯔꯤ ꯄꯥꯎ ꯃꯇꯥꯡꯁꯤ ꯂꯣꯏꯁꯤꯟꯖꯔꯤ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫